ꯃꯅꯤꯄꯨꯔꯒꯤ ꯏꯁꯨꯁꯤ ꯃꯣꯏ ꯆꯦꯟꯗꯧꯔꯦꯕ, ꯀꯣꯏꯆꯦꯟ ꯆꯦꯟꯗꯧꯔꯦꯕ꯫ ꯅꯔꯦꯟꯗ꯭ꯔ ꯃꯣꯗꯤꯅ ꯄ꯭ꯔꯤꯊꯤꯕꯤ ꯄꯨꯝꯕ ꯀꯣꯏꯆꯦꯟ ꯆꯦꯜꯂꯤ, ꯀꯣꯏꯆꯠ ꯆꯠꯂꯤ꯫ ꯏꯟꯗꯤꯌꯥꯒꯤ ꯀꯔꯣꯔ 142ꯁꯤꯒꯤ ꯄꯩꯁꯥ ꯈꯥꯏꯒꯠꯂꯛꯄ ꯇꯦꯛꯁ ꯔꯦꯚꯦꯅ꯭ꯌꯨ ꯃꯌꯥꯝꯁꯤ ꯊꯝꯖꯤꯜꯂꯒ, ꯗꯤꯜꯂꯤꯗ ꯄꯩꯔ ꯊꯝꯖꯤꯜꯂꯒ, ꯃꯁꯤꯒꯤ ꯄꯩꯁꯥꯁꯤ ꯇꯣꯡꯉ ꯇꯣꯡꯉꯒ ꯑꯦꯔꯣꯄ꯭ꯂꯦꯟꯁꯦ ꯁꯤꯜꯂ ꯁꯤꯜꯂꯒ ꯃꯁꯥꯒꯤ ꯃꯌꯨꯝꯗꯒꯤ, ꯃꯈꯣꯏꯒꯤ ꯐꯣꯔꯐꯥꯗꯔꯅꯒ ꯊꯝꯕꯤꯔꯝꯕ ꯑꯦꯔꯣꯄ꯭ꯂꯦꯟꯗꯤ ꯅꯠꯇꯦꯀꯣ, ꯂꯩꯕꯤꯔꯝꯕ ꯑꯦꯁꯦꯠꯁꯨ ꯅꯠꯇꯦꯀꯣ, ꯄꯥꯏꯔꯛꯄ ꯄꯩꯁꯥꯁꯨ ꯅꯠꯇꯦꯀꯣ꯫ ꯏꯟꯗꯤꯌꯥꯒꯤ ꯄ꯭ꯔꯖꯥꯒꯤ ꯄꯩꯁꯥ ꯃꯌꯥꯝꯁꯦ, ꯏꯟꯗꯤꯌꯥꯒꯤ ꯂꯨꯆꯤꯡꯕ ꯑꯣꯏꯔꯣꯀꯣ, ꯅꯍꯥꯛꯅ ꯏꯟꯗꯤꯌꯥ ꯄꯨꯔꯣꯀꯣ ꯍꯥꯏꯅ ꯈꯟꯈꯤꯕꯗꯨꯅ ꯃꯗꯨ ꯇꯣꯡꯉꯒ ꯀꯣꯏꯆꯠ ꯆꯠꯂꯤ, ꯃꯥꯂꯦꯝ ꯁꯤꯟ ꯊꯨꯡꯅ ꯆꯠꯂꯤ꯫ ꯃꯥ ꯏꯚꯟ ꯄ꯭ꯔꯤꯊꯤꯕꯤ ꯅꯠꯇꯕ ꯑꯇꯣꯞꯄ ꯄ꯭ꯂꯥꯅꯦꯠ ꯑꯃꯗ ꯃꯤ ꯇꯥꯔꯝꯃꯤ ꯍꯥꯏꯔꯒꯗꯤ ꯃꯗꯨꯁꯨ ꯃꯥ ꯌꯧꯁꯟꯒꯗ꯭ꯔꯅ ꯈꯜꯂꯤ꯫ ꯋꯦꯔꯦꯁ ꯃꯅꯤꯄꯨꯔꯗꯤ ꯃꯥ ꯌꯧꯁꯟꯕ ꯉꯝꯗꯦ꯫ ꯃꯅꯤꯄꯨꯔ ꯃꯥ ꯃꯃꯥꯏ ꯎꯠꯄ ꯉꯝꯗꯦ꯫ ꯗꯦꯠ ꯃꯤꯟꯁ ꯃꯥ ꯃꯁꯥ ꯃꯊꯟꯇꯅ ꯃꯅꯤꯄꯨꯔꯁꯤ ꯃꯤꯇꯣꯞꯅ ꯈꯨꯂꯤꯡꯕ, ꯃꯤꯇꯣꯞꯀꯤ ꯂꯝ ꯑꯃꯅꯤ, ꯃꯅꯤꯄꯨꯔꯁꯤ ꯄꯥꯔꯠ ꯑꯣꯐ the ꯏꯟꯗꯤꯌꯥꯅꯦꯅ ꯃꯥꯅ ꯂꯧꯕ ꯉꯝꯗꯦꯁꯦ ꯃꯥ ꯉꯁꯤ ꯃꯁꯤꯅ ꯇꯥꯛꯑꯦꯕ꯫ ꯃꯥ ꯆꯦꯟꯗꯅ ꯁꯨꯡꯌꯥ ꯌꯥꯔꯣꯏ꯫ ꯌꯦꯁ, ꯑꯃꯤꯠ ꯁꯥꯍꯗꯤ ꯑꯃꯛꯇ ꯑꯣꯏꯔꯁꯨ ꯂꯥꯛꯑꯝꯃꯤ, ꯑꯃꯤꯠ ꯁꯥꯍ ꯑꯃꯛꯇ ꯑꯣꯏꯔꯁꯨ ꯂꯥꯛꯑꯝꯃꯤ꯫ ꯄꯨꯡ 2.5ꯈꯛ ꯄꯥꯏꯕ ꯃꯇꯝꯅꯦꯕ ꯗꯤꯜꯂꯤꯗꯒꯤ ꯏꯟꯗꯤꯌꯥ ꯃꯅꯤꯄꯨꯔ ꯄꯥꯏꯔꯛꯄꯁꯦ꯫ ꯏꯝꯐꯥꯜꯗꯒꯤ ꯗꯤꯜꯂꯤ ꯄꯥꯏꯕꯁꯦ ꯄꯨꯡ 2.5ꯈꯛꯀꯤ ꯂꯝꯕꯤꯗ ꯃꯥꯅ ꯑꯣꯟꯂꯤ ꯍꯥꯐ ꯗꯦ ꯈꯛꯀꯤ ꯑꯣꯏꯔꯁꯨ ꯃꯥꯅ ꯉꯥꯏꯍꯥꯛꯇꯪ ꯄꯥꯏꯔꯝꯕ ꯉꯝꯗꯦꯕ꯫ ꯋꯦꯔꯦꯁ ꯒꯧꯍꯥꯇꯤꯗꯅ ꯉꯥꯏꯍꯥꯛ ꯂꯩꯇ ꯁꯥꯃꯨ ꯇꯣꯡꯕ ꯐꯥꯎꯒꯤ ꯂꯥꯛꯑꯦꯕ꯫ ꯑꯔꯨꯅꯥꯆꯜ ꯏꯇꯥꯅꯒꯔꯗ ꯉꯥꯏꯍꯥꯛ ꯂꯩꯇ ꯂꯥꯛꯑꯦꯕ꯫ ꯇꯦꯝꯄꯜꯒꯤ ꯂꯥꯏ ꯈꯨꯔꯨꯝꯕꯁꯨ ꯂꯥꯛꯑꯦꯕ ꯒꯧꯍꯥꯇꯤꯗꯗꯤ꯫ ꯏꯂꯦꯛꯁꯟꯒꯤ ꯀꯦꯝꯄꯦꯟꯗ ꯁꯥꯎꯗꯤ ꯑꯔꯕꯇ ꯃꯥ ꯂꯩꯕꯥꯛ ꯑꯅꯤꯒꯤ ꯃꯔꯤ ꯐꯗꯣꯏꯅꯦꯅ ꯂꯩꯕꯥꯛꯀꯤ ꯀꯦꯝꯄꯦꯟ ꯁꯥꯎꯗꯤꯗ ꯆꯠꯈꯤꯕ ꯃꯥꯅ ꯄꯍꯜꯒꯥꯝꯒꯤ ꯑꯦꯇꯦꯛꯇ, ꯇꯦꯔꯔ ꯑꯦꯇꯦꯛꯇ ꯃꯤ ꯁꯨꯃꯥꯏꯅ ꯑꯦꯇꯦꯛ ꯇꯧꯔꯦ ꯍꯥꯏꯔꯒ ꯃꯥꯅ ꯃꯗꯨ ꯇꯥꯔꯦꯅ ꯃꯥꯅ ꯈꯨꯗꯛꯇ ꯃꯥꯅ ꯁꯥꯎꯗꯤ ꯑꯔꯕꯇꯒꯤ ꯍꯜꯂꯛꯑꯒ ꯇꯥꯡ 22ꯗ ꯑꯦꯇꯦꯛ ꯊꯣꯛꯏ, 23ꯁꯤ ꯂꯩꯔꯒ ꯃꯥꯅ ꯍꯜꯂꯛꯄꯒ ꯃꯥꯅ 24ꯗ ꯕꯤꯍꯥꯔꯗ ꯃꯤꯁꯇꯔ ꯅꯤꯇꯤꯁ ꯀꯨꯃꯥꯔ, ꯕꯤꯍꯥꯔꯒꯤ ꯆꯤꯐ ꯃꯤꯅꯤꯁꯇꯔꯒ ꯐꯝꯃꯤꯟꯅꯔꯒ ꯏꯂꯦꯛꯁꯟꯒꯤ ꯔꯦꯂꯤꯗ ꯃꯥꯅ ꯅꯣꯛꯑꯒ ꯋꯥ ꯉꯥꯡ ꯂꯩꯊꯣꯛꯄ ꯉꯝꯃꯦꯕ꯫ ꯄꯍꯜꯒꯥꯝꯒꯤ ꯑꯦꯇꯦꯛꯇ ꯁꯤꯈ꯭ꯔꯤꯕ ꯇꯦꯔꯣꯔꯤꯁ 26ꯇꯨꯒꯤ ꯅꯨꯡꯁꯤꯕꯒꯤ ꯂꯥꯛꯄ ꯑꯣꯏꯕ ꯇꯥꯔꯒꯗꯤ ꯃꯗꯨꯒꯤ ꯁꯤꯕ ꯏꯃꯨꯡ 26ꯇꯣ ꯑꯗꯨꯒꯤ ꯏꯃꯨꯡꯗꯨꯗ ꯃꯥ ꯆꯠꯀꯗꯕꯅꯦꯕ꯫ ꯑꯗꯨꯗꯤ ꯅꯠꯇ꯭ꯔꯅ ꯕꯤꯍꯥꯔꯒꯤ ꯏꯂꯦꯛꯁꯟꯗ ꯆꯠꯂꯦꯕ꯫ ꯅꯨꯃꯤꯠ ꯅꯤꯅꯤ ꯃꯉꯥꯅꯤ ꯇꯧꯔꯁꯨ ꯒꯦꯞ ꯂꯩꯌꯣ꯫ ꯑꯗꯨꯗꯤ ꯃꯥꯒꯤ ꯑꯦꯖꯦꯟꯗꯥꯗꯨ ꯀꯩꯅꯣ? ꯏꯂꯦꯛꯁꯟꯒꯤ ꯄꯔꯄꯁꯅꯦ꯫ ꯍꯧꯖꯤꯛꯁꯨ ꯃꯅꯤꯄꯨꯔꯗ ꯆꯦꯜꯂꯛꯀꯅꯤ, ꯃꯥ ꯁꯨꯡꯁꯣꯏ ꯁꯣꯏꯗꯅ ꯆꯦꯜꯂꯛꯀꯅꯤ ꯏꯂꯦꯛꯁꯟ ꯇꯧꯔꯝꯗꯥꯏꯗ꯫ ꯃꯗꯨꯁꯨ ꯐ꯭ꯔꯦꯁ ꯃꯦꯟꯗꯦꯠ, ꯃꯌꯥꯝꯒꯤ ꯑꯦꯁꯦꯝꯕ꯭ꯂꯤ ꯍꯧꯖꯤꯛ ꯑꯦꯅꯤꯃꯦꯇꯦꯠ ꯁꯁꯄꯦꯟꯁꯟ ꯊꯝꯃꯤꯁꯤ ꯗꯤꯖꯣꯜꯚ ꯇꯧꯔꯒ ꯑꯅꯧꯕ ꯏꯂꯦꯛꯁꯟ ꯑꯃ ꯐ꯭ꯔꯦꯁ ꯇꯧꯒꯦ ꯍꯥꯏꯕ ꯇꯥꯔꯗꯤ ꯑꯗꯨꯋꯥꯏꯗ ꯃꯍꯥꯛ ꯚꯣꯠ ꯈꯣꯝꯕ ꯆꯪꯉꯛꯀꯅꯦꯕ꯫ ꯑꯩꯈꯣꯏꯒꯤ ꯂꯥꯡꯖꯤꯡ ꯑꯆꯧꯕ ꯅꯤꯡꯁꯤꯡꯉꯤꯕ ꯅꯠꯇ꯭ꯔꯥ? ꯃꯌꯥꯝꯅ ꯂꯥꯡꯖꯤꯡ ꯑꯆꯧꯕ ꯀꯗꯥꯏꯗ ꯃꯤꯡꯆꯠ ꯂꯩꯈꯤ? ꯅꯔꯦꯟꯗ꯭ꯔ ꯃꯣꯗꯤꯅ 2014ꯗ ꯒꯨꯖꯔꯥꯠꯀꯤ ꯆꯤꯐ ꯃꯤꯅꯤꯁꯇꯔ ꯑꯣꯏꯅ ꯑꯣꯏꯅ ꯃꯅꯤꯄꯨꯔꯗ BJPꯒꯤ ꯚꯣꯠ ꯈꯣꯝ ꯂꯥꯛꯑꯒ, ꯃꯥꯅ ꯄ꯭ꯔꯥꯏꯝ ꯃꯤꯅꯤꯁꯇꯔ ꯀꯦꯟꯗꯤꯗꯦꯠ ꯑꯣꯏꯅ ꯚꯣꯠ ꯈꯣꯝꯕ ꯂꯥꯛꯑꯒ ꯂꯥꯡꯖꯤꯡ ꯑꯆꯧꯕ ꯃꯁꯛ ꯇꯥꯛꯈꯤꯕꯅꯦ꯫ ꯃꯅꯤꯄꯨꯔ ꯆꯥꯎꯈꯠꯍꯟꯒꯅꯤ, ꯃꯅꯤꯄꯨꯔꯁꯦ BJPꯅ ꯄꯥꯜꯂꯒꯗꯤ ꯍꯥꯏꯅ꯫ ꯉꯁꯤꯗꯤ ꯃꯅꯤꯄꯨꯔ ꯃꯩ ꯆꯥꯛꯄꯗ ꯃꯃꯥꯏ ꯑꯣꯜꯂꯛꯈꯤꯗꯕꯅꯦꯕ꯫ ꯑꯩꯈꯣꯏ ꯁꯨꯝ ꯏꯖꯠ ꯇꯧꯕꯅꯦꯕ, ꯑꯩꯈꯣꯏ ꯁꯨꯝ ꯏꯖꯠ ꯇꯧꯕꯅꯦ꯫ ꯃꯤꯗꯨꯗ ꯅꯠꯇꯦ, ꯆꯧꯀ꯭ꯔꯤꯗꯨꯗ ꯏꯖꯠ ꯇꯧꯕꯅꯦꯕ꯫ ꯃꯔꯝꯗꯤ ꯑꯩꯈꯣꯏ ꯀꯣꯟꯁꯇꯤꯇ꯭ꯌꯨꯁꯟꯕꯨ ꯊꯥꯖꯕ ꯑꯃ ꯑꯣꯏꯅ ꯄ꯭ꯔꯥꯏꯝ ꯃꯤꯅꯤꯁꯇꯔꯒꯤ ꯄꯣꯁ, ꯍꯣꯝ ꯃꯤꯅꯤꯁꯇꯔꯒꯤ ꯄꯣꯁ, ꯆꯤꯐ ꯃꯤꯅꯤꯁꯇꯔꯒꯤ ꯄꯣꯁ, ꯃꯈꯣꯏꯗꯤ ꯏꯖꯠ ꯇꯧꯕꯅꯦ ꯄꯣꯁꯇꯨꯗ꯫ ꯑꯗꯨ ꯉꯁꯤꯗꯤ ꯆꯧꯀ꯭ꯔꯤꯗꯨ ꯂꯥꯟꯅ ꯁꯤꯖꯤꯟꯅꯔꯕꯅꯤꯅ ꯆꯧꯀ꯭ꯔꯤꯗꯣ ꯁꯨꯝ ꯆꯥꯕ ꯆꯧꯀ꯭ꯔꯤ ꯑꯣꯏꯒꯗꯧ ꯃꯥꯜꯂꯦ, ꯇꯨꯒꯗꯧ ꯃꯥꯜꯂꯦ꯫ ꯍꯟꯗꯛ ꯂꯥꯛꯏꯕ ꯃꯥꯅ ꯉꯥꯡꯊꯣꯛꯈꯤꯕ ꯋꯥ, ꯆꯍꯤ 75 ꯁꯨꯔꯒꯗꯤ ꯏꯂꯦꯛꯁꯟ ꯄꯣꯂꯤꯇꯤꯛꯁꯇꯒꯤ ꯑꯆꯧꯕ ꯄꯣꯁꯇ ꯔꯤꯇꯥꯌꯔ ꯇꯧꯒꯗꯕꯅꯤ ꯍꯥꯏꯅ ꯃꯥꯒꯤ ꯃꯊꯛꯇ ꯂꯩꯈꯤꯕ L K ꯑꯗꯕꯥꯅꯤ ꯈꯣꯏ, ꯑꯇꯩ ꯑꯇꯩ ꯃꯌꯥꯝ ꯑꯃ ꯄꯣꯊꯥꯈꯤꯕꯗꯣ ꯃꯥꯁꯨ ꯄꯣꯊꯥꯒꯗꯧ ꯃꯥꯜꯂꯦ꯫ ꯃꯔꯛꯇ ꯊꯥ ꯑꯃꯇ ꯉꯥꯏꯔꯦ꯫ ꯑꯗꯨꯕꯨ ꯃꯥꯏ ꯁ꯭ꯇꯦꯠꯃꯦꯟ ꯍꯣꯡꯉꯛꯀꯗ꯭ꯔꯥ ꯍꯣꯡꯉꯣꯏꯗ꯭ꯔꯥ ꯈꯪꯗꯦ꯫ ꯃꯊꯪꯗ ꯑꯃꯨꯛ ꯑꯩ ꯂꯥꯛꯆꯕꯗ ꯃꯍꯥꯛꯅ ꯍꯧꯖꯤꯛ ꯃꯥꯒꯤ ꯃꯤꯠꯌꯦꯡꯁꯤꯗ ꯁꯨꯃꯥꯏꯅ ꯊꯧꯋꯥ ꯁꯥꯗꯅ ꯂꯩꯉꯩ ꯃꯇꯝꯗ ꯃꯅꯤꯄꯨꯔꯒꯤ ꯔꯥꯖꯅꯤꯇꯤꯗꯗꯤ ꯁꯂꯥꯛ ꯁꯥꯔꯦꯕ꯫ ꯃꯅꯤꯄꯨꯔꯗ ꯊꯃꯣꯏ ꯁꯦꯡꯅ MLA ꯃꯔꯤ ꯃꯉꯥ ꯈꯛꯇꯪ ꯅꯥꯈꯩ ꯁꯦꯡꯅ TV channel ꯑꯃꯒꯤ ꯃꯃꯥꯡꯗ ꯅꯠꯇ꯭ꯔꯒꯁꯨ ꯂꯣꯀꯦꯜꯒꯤ ꯄ꯭ꯔꯦꯁ ꯃꯦꯗꯤꯌꯥꯁꯤꯡ ꯀꯧꯔꯒ ꯑꯩꯈꯣꯏ ꯁꯔꯀꯥꯔ ꯁꯦꯝꯗ꯭ꯔꯒꯗꯤ ꯄꯣꯄꯨꯂꯔ ꯒꯚꯔꯟꯃꯦꯟꯠ ꯑꯃ ꯑꯩꯈꯣꯏ BJPꯒꯤ ꯃꯁꯤꯡ ꯁꯨꯅ ꯂꯩꯕ, ꯍꯦꯟꯗꯣꯛꯅ ꯂꯩꯕ, ꯑꯩꯈꯣꯏꯕꯨ ꯁꯨꯃꯥꯏꯅ ꯁꯔꯀꯥꯔ ꯁꯦꯝꯍꯟꯗ꯭ꯔꯒꯗꯤ ꯑꯩꯈꯣꯏ ꯍꯞꯇꯥ ꯑꯃꯒꯤ ꯃꯅꯨꯡꯗ ꯑꯩꯈꯣꯏ BJPꯗꯒꯤ ꯄꯣꯊꯥꯔꯅꯤ ꯍꯥꯏꯅ ꯑꯇꯣꯞꯄ ꯗꯣꯜꯗ ꯆꯠꯂꯅꯤ, ꯅꯠꯇ꯭ꯔꯒꯅ BJPꯗꯒꯤ ꯇꯣꯛꯀꯅꯤ ꯍꯥꯏꯕ ꯉꯝꯕ MLA ꯃꯉꯥ ꯈꯛꯇꯪ, 10 ꯈꯛꯇꯪ BJPꯗ ꯊꯣꯛꯄ ꯃꯇꯝꯗ ꯃꯣꯗꯤ ꯄꯥꯏꯗꯅ ꯆꯦꯜꯂꯛꯇꯕ꯭ꯔꯥ ꯌꯦꯡꯁꯦꯕ꯫ ꯑꯃꯤꯠ ꯁꯥꯍ ꯄꯥꯏꯗꯅ ꯆꯦꯜꯂꯛꯇꯕ꯭ꯔꯥ? ꯑꯍꯤꯡꯗ ꯑꯣꯏꯔꯁꯨ ꯃꯥ ꯂꯥꯛꯀꯅꯦꯕ ꯁꯔꯀꯥꯔ ꯁꯦꯝꯃꯣꯏꯅ꯫ ꯑꯗꯨꯗꯤ ꯑꯩꯈꯣꯏꯅ ꯂꯥꯎꯔꯤꯁꯦ, ꯃꯅꯤꯄꯨꯔ ꯄ꯭ꯔꯖꯥꯅ ꯂꯥꯎꯔꯤꯕ ꯃꯌꯥꯝꯁꯦ, ꯃꯣꯗꯤꯗꯤ ꯇꯣꯉꯥꯟ ꯊꯝꯈ꯭ꯔꯁꯤ, ꯑꯃꯤꯠ ꯁꯥꯍꯗꯤ ꯇꯣꯉꯥꯟ ꯊꯝꯈ꯭ꯔꯁꯤ, ꯑꯩꯈꯣꯏꯒꯤ ꯂꯩꯕ ꯂꯣꯀꯦꯜꯒꯤ MLAꯁꯤꯡꯁꯦ ꯃꯈꯣꯏ ꯃꯈꯣꯏꯅ ꯃꯅꯤꯄꯨꯔꯒꯤ ꯏꯟꯇꯔꯦꯁꯇ ꯄꯣꯄꯨꯂꯔ ꯒꯚꯔꯟꯃꯦꯟꯠ ꯑꯃ ꯁꯦꯝꯒꯦꯁꯦ ꯆꯞ ꯆꯥꯅ ꯁ꯭ꯇꯦꯟ ꯂꯩꯕ ꯉꯝꯗꯕ, ꯃꯈꯣꯏ ꯃꯈꯣꯏꯒꯤ ꯊꯧꯅꯥ ꯂꯩꯇꯕ, ꯑꯗꯨꯅ ꯃꯤꯅ ꯎꯁꯤꯠꯇꯕꯅꯦꯕ꯫ ꯃꯤꯌꯥꯟ ꯃꯆꯥꯁꯤꯡꯗꯨꯅ ꯑꯩꯈꯣꯏ ꯃꯅꯤꯄꯨꯔꯒꯤ MLAꯁꯤꯡ ꯎꯁꯤꯠꯇꯕꯅꯦꯕ꯫ ꯑꯩꯈꯣꯏ ꯂꯣꯀꯦꯜ MLAꯁꯤꯡꯅ ꯃꯊꯧꯅꯥ ꯂꯩꯕ ꯇꯥꯔꯒꯗꯤ ꯁꯨꯡꯁꯣꯏ ꯁꯣꯏꯗꯅ ꯁꯔꯀꯥꯔ ꯁꯦꯝꯒꯅꯦꯕ꯫ ꯁꯔꯀꯥꯔ ꯁꯦꯝꯕꯁꯤꯅ ꯐꯩ ꯅꯠꯇ꯭ꯔꯒ ꯐꯠꯇꯦ ꯍꯥꯏꯕ ꯅꯠꯇꯦꯕ꯫ ꯑꯩꯈꯣꯏꯒꯤ ꯂꯩꯔꯤꯕ ꯂꯩꯉꯥꯛ ꯁꯥꯁꯣꯟ ꯂꯩꯕ ꯃꯇꯝꯗ ꯁꯦꯟꯇꯔꯒꯤ ꯈꯨꯠ ꯆꯪꯉꯒ ꯋꯦꯜꯐꯤꯌꯥꯔ ꯐꯖꯅ ꯇꯧꯕꯤꯒꯗ꯭ꯔꯥ ꯍꯥꯏꯔꯒ, ꯁꯦꯟꯇꯔꯅ ꯃꯤꯆꯪ ꯃꯤꯈꯥꯏ ꯅꯥꯏꯔꯛꯑꯕ, ꯁꯦꯟꯇꯔꯅ ꯐꯖꯅ ꯃꯅꯤꯄꯨꯔꯒꯤ ꯂꯣ ꯑꯦꯟ ꯑꯣꯔꯗꯔ ꯀꯟꯇ꯭ꯔꯣꯜ ꯇꯧꯕ ꯉꯝꯗ꯭ꯔꯗꯤ, ꯑꯩꯈꯣꯏ ꯄꯣꯄꯨꯂꯔ ꯒꯚꯔꯟꯃꯦꯟ ꯑꯃ ꯑꯃꯨꯛꯀ ꯁꯦꯝꯕꯤꯔꯣ, ꯑꯗꯨꯒ ꯌꯦꯡꯉꯁꯤ ꯍꯥꯏꯕꯅꯦꯕ꯫ ꯅꯠꯇ꯭ꯔꯒꯅ ꯁꯨꯞꯁꯦꯝ ꯁꯦꯝꯗꯕꯤꯗ ꯗꯤꯖꯣꯜꯚ ꯇꯧꯊꯣꯛꯑꯁꯤ ꯑꯦꯁꯦꯝꯕ꯭ꯂꯤ, ꯑꯅꯧꯕ ꯃꯦꯟꯗꯦꯠ ꯑꯃ ꯄ꯭ꯔꯖꯥꯒꯤ ꯈꯜꯂꯁꯅꯨ, ꯂꯥꯛꯏꯕ ꯒꯚꯔꯟꯃꯦꯟꯗꯨ ꯁꯦꯝꯃꯁꯅꯨꯕ꯫ ꯑꯗꯨꯗꯤ ꯅꯠꯇꯅ ꯆꯔꯤꯛ ꯆꯍꯤꯡꯅꯗꯅ ꯁꯦꯟꯇꯔꯅꯁꯨ ꯑꯗꯨꯝ ꯅꯥꯜꯂ ꯊꯝꯕ, ꯑꯩꯈꯣꯏ ꯃꯅꯤꯄꯨꯔꯒꯤ ꯂꯣꯀꯦꯜꯒꯤ MLA, ruling MLA ꯃꯌꯥꯝꯁꯤꯅꯁꯨ ꯅꯣꯡꯃꯇ ꯅꯣꯡꯃ ꯁꯔꯀꯥꯔ ꯁꯦꯝꯒꯅꯤ, ꯄ꯭ꯔꯖꯥꯗ ꯊꯝꯕꯁꯤ ꯄ꯭ꯔꯖꯥ ꯋꯥꯍꯟꯅꯉꯥꯏ ꯃꯆꯥꯛꯅꯤ ꯍꯥꯏꯕꯗꯨꯅꯤꯗ ꯑꯩꯈꯣꯏꯅ ꯍꯥꯏꯖꯩꯁꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄ꯭ꯔꯤꯊꯤꯕꯤ ꯊꯨꯡꯅ ꯀꯣꯏꯗꯅ ꯆꯠꯂꯤꯕꯅꯦ꯫ ꯂꯥꯁꯇ ꯃꯥ ꯅꯥꯁꯥꯒꯤ ꯁ꯭ꯄꯦꯁ ꯇꯧꯔꯒ ꯃꯨꯟꯗꯒ ꯊꯥꯗꯒ ꯆꯠꯀꯦ ꯍꯥꯏꯔꯛꯄ ꯌꯥꯏ꯫ ꯃꯃꯥ ꯅꯨꯡꯁꯤꯔꯤꯕ꯭ꯔꯥ? ꯃꯃꯥꯗꯤ ꯂꯩꯃꯤꯟꯅꯈꯤꯗꯦ, ꯑꯗꯨ ꯃꯃꯥꯒꯤ ꯃꯤꯡꯗ ꯎ ꯄꯥꯝꯕꯤ ꯑꯃ ꯁꯥꯒꯗꯕꯅꯦ, ꯕꯟ ꯃꯍꯣꯠꯁꯕ ꯍꯥꯏꯅ ꯏꯟꯗꯤꯌꯥ ꯄꯨꯝꯕ ꯇꯧꯍꯜꯂꯤꯕꯅꯦꯕ꯫ ꯅꯨꯄꯤ ꯅꯨꯡꯁꯤꯔꯤꯕ꯭ꯔꯥ? ꯃꯥꯏ ꯅꯨꯄꯤꯒꯗꯤ ꯂꯩꯃꯤꯟꯅꯈꯤꯗꯦ, ꯑꯗꯨꯕꯨ ꯑꯣꯄꯔꯦꯁꯟ ꯁꯤꯟꯗꯨꯔꯅꯦꯅ ꯏꯟꯗꯤꯌꯥꯒꯤ ꯅꯨꯄꯤꯁꯤꯡꯒꯤꯗꯃꯛꯇ, ꯍꯤꯟꯗꯨ ꯅꯨꯄꯤꯁꯤꯡꯗ ꯅꯝꯒꯗꯕ ꯁꯤꯟꯗꯨꯔꯒꯤꯅꯦꯅ ꯃꯤꯁꯟ ꯄꯨꯊꯣꯛꯏꯅꯦꯕ꯫ ꯑꯗꯨꯒꯤ ꯃꯤꯁꯟ ꯁꯤꯟꯗꯨꯔ ꯑꯗꯨꯒꯤ ꯆꯥꯛꯊꯨꯡꯗꯣ ꯃꯅꯤꯄꯨꯔꯒꯤ ꯅꯤꯉꯣꯜꯁꯤꯡꯗꯗꯤ ꯊꯨꯡꯍꯟꯕ ꯌꯥꯗꯕ꯭ꯔꯥ? ꯑꯣꯄꯔꯦꯁꯟ ꯁꯤꯟꯗꯨꯔꯒꯤ ꯄꯥꯔꯠ ꯑꯃ ꯑꯣꯏꯅ ꯏꯔꯥꯟꯗꯒꯤꯗꯤ ꯅꯈꯣꯏ ꯀꯩꯗꯧꯗ ꯏꯟꯗꯤꯌꯥ ꯃꯆꯥ ꯀꯟꯕꯒꯤꯗꯃꯛꯇ ꯑꯣꯄꯔꯦꯁꯟ ꯁꯤꯟꯗꯨꯔꯒꯤ ꯃꯤꯡꯗ ꯆꯠꯂꯤ? ꯃꯅꯤꯄꯨꯔꯒꯤ ꯑꯋꯥꯕ ꯇꯥꯕ ꯃꯐꯝꯗꯗꯤ ꯑꯣꯄꯔꯦꯁꯟ ꯁꯤꯟꯗꯨꯔꯒꯤꯗꯃꯛꯇ ꯈꯜꯂꯒ MP ꯈꯔ ꯊꯥꯔꯛꯄꯗꯤ ꯀꯩꯗꯧꯏ? ꯅꯣ, ꯑꯗꯨꯗꯤ ꯊꯥꯅꯤꯡꯗꯦꯕ꯫ ꯁ꯭ꯋꯥꯏꯗꯅꯦꯕ ꯃꯥꯒꯤ ꯄꯣꯂꯤꯇꯤꯀꯦꯜ ꯃꯥꯏꯂꯦꯖ ꯂꯧꯉꯥꯏ ꯍꯣꯠꯅꯕꯗ ꯏꯟꯗꯤꯌꯥꯗ ꯂꯨꯄꯥ 2000 ꯆꯠꯄꯤꯒꯤ ꯗꯤꯃꯣꯅꯤꯇꯥꯏꯖꯦꯁꯟ ꯇꯧꯗꯨꯅ ꯃꯤ ꯂꯥꯈ ꯀꯌꯥ ꯑꯋꯥꯕ ꯇꯥꯍꯟꯈꯤ꯫ ꯉꯁꯤ ꯃꯥꯏ ꯄꯥꯛꯄ꯭ꯔꯥ? ꯕ꯭ꯂꯦꯛ ꯃꯅꯤ ꯄꯨꯔꯛꯀꯅꯤ ꯍꯥꯏꯅ ꯄ꯭ꯔꯖꯥꯗ ꯈꯣꯏꯆꯥꯛ ꯊꯥꯛꯈꯤ꯫ ꯖꯤꯔꯣ ꯕꯦꯂꯦꯟꯁ ꯍꯥꯡꯉꯨ, ꯂꯨꯄꯥ ꯂꯥꯈ 15, 15 ꯐꯪꯍꯟꯒꯅꯤꯅ ꯂꯨꯄꯥ 5 ꯐꯪꯈ꯭ꯔꯕ꯭ꯔꯥ? ꯁꯤꯒꯨꯝꯕ ꯅꯝꯊꯥꯛ ꯃꯌꯥꯝꯁꯤ ꯀꯣꯔꯣꯅꯥꯒꯤ ꯃꯇꯝꯗꯕꯨ ꯀꯣꯔꯣꯅꯥ ꯄꯨꯔꯍꯜꯂꯛꯄꯗꯨ ꯁꯤꯅꯤ ꯁꯤꯅꯤ ꯕꯗꯅꯥꯝ ꯇꯧꯏ, ꯀꯥꯡꯁꯤ ꯈꯤꯡꯒꯗꯕꯅꯤ, ꯅꯨꯃꯤꯗꯥꯡ ꯄꯨꯡ 6 ꯇꯥꯕꯗ ꯇꯣꯔꯆ ꯀꯥꯞꯀꯗꯕꯅꯤ ꯇꯧꯍꯟꯈꯤꯕ꯫ ꯁꯤꯒꯨꯝꯕꯁꯤ ꯄ꯭ꯔꯖꯥꯗ ꯃꯤꯁꯂꯤꯗ ꯇꯧꯕꯅꯤ BJPꯅ ꯍꯥꯏꯗ꯭ꯔꯒꯗꯤ, ꯄ꯭ꯔꯖꯥꯗ ꯐꯖꯅ ꯄ꯭ꯔꯣꯄꯔ ꯒꯥꯏꯗ ꯇꯧꯕꯅꯤ BJPꯅ ꯍꯥꯏꯅ ꯈꯨꯠ ꯅꯣꯟꯖꯔꯒ ꯍꯥꯏꯌꯨ ꯍꯥꯏꯔꯤꯕ꯭ꯔꯕ ꯀꯣꯡꯒ꯭ꯔꯦꯁꯅ?